2000 ꯍꯦꯟꯕꯒꯤ ꯄꯨꯋꯥꯔꯤ ꯂꯩꯖꯔꯕ ꯃꯅꯤꯄꯨꯔꯗ ꯇꯣꯉꯥꯟ ꯇꯣꯉꯥꯟꯕ ꯐꯨꯔꯨꯞꯁꯤꯡꯒꯤ ꯐꯖꯔꯕ ꯅꯥꯠ ꯑꯃꯗꯤ ꯆꯠꯅꯕꯤ ꯀꯌꯥ ꯂꯩꯔꯛꯂꯤ꯫ ꯑꯗꯨꯒꯨꯝꯂꯕ ꯅꯥꯠ ꯑꯃꯗꯤ ꯆꯠꯅꯕꯤ ꯑꯗꯨꯒꯤꯗꯃꯛ ꯑꯩꯈꯣꯏ ꯄꯨꯝꯅꯃꯛꯅ ꯆꯥꯎꯊꯣꯛꯆꯕ ꯐꯪꯖꯔꯤ꯫ ꯑꯗꯨꯕꯨ ꯍꯣꯡꯂꯛꯂꯤꯕ ꯃꯇꯝꯒꯤ ꯈꯣꯡꯂꯩ ꯃꯇꯨꯡ ꯏꯟꯅ ꯉꯁꯤꯒꯤ ꯃꯤꯔꯣꯜꯅ ꯑꯀꯥꯎ ꯄꯔꯩ ꯆꯜꯂꯛꯂꯤ꯫ ꯃꯅꯤꯄꯨꯔꯒꯤ ꯌꯦꯜꯍꯧꯃꯤ ꯐꯨꯔꯨꯞ ꯑꯃ ꯑꯣꯏꯔꯤꯕ ꯃꯤꯇꯩ ꯑꯩꯈꯣꯏꯒꯤ ꯑꯉꯟꯕ ꯃꯇꯝꯗ ꯂꯩꯔꯝꯕ ꯇꯣꯉꯥꯟ ꯇꯣꯉꯥꯟꯕ ꯄꯣꯠꯂꯝꯁꯤꯡ, ꯃꯗꯨꯒ ꯁꯥꯒꯣꯟꯅꯕ ꯋꯥꯈꯜꯂꯣꯟ ꯑꯃꯗꯤ ꯅꯥꯠꯀꯤ ꯁꯛꯇꯝꯁꯤꯡ ꯅꯣꯡꯃ ꯅꯣꯡꯃꯒꯤ ꯇꯞꯅ ꯇꯞꯅ ꯃꯥꯡꯁꯤꯜꯂꯛꯂꯤ꯫ ꯑꯁꯤꯒꯨꯝꯂꯕ ꯄꯨꯋꯥꯔꯤꯒꯤ ꯃꯃꯜ ꯌꯥꯝꯂꯕ ꯑꯩꯈꯣꯏꯒꯤ ꯏꯄꯥ ꯏꯄꯨꯁꯤꯡꯅ ꯊꯝꯕꯤꯔꯝꯕ ꯑꯗꯨꯒ ꯉꯁꯤꯅ ꯇꯞꯅ ꯇꯞꯅ ꯃꯥꯡꯁꯤꯜꯂꯛꯂꯤꯕꯁꯤꯡꯒꯤ ꯃꯅꯨꯡꯗ ꯑꯟꯗ꯭ꯔꯣꯒꯤ ꯁꯤꯅꯥꯏꯆꯩ ꯑꯁꯤꯁꯨ ꯑꯃꯅꯤ꯫ ꯑꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯅꯣꯡꯃꯥꯏꯖꯤꯡ ꯅꯨꯃꯤꯠ ꯈꯨꯗꯤꯡꯒꯤ ꯄꯨꯡꯐꯝ ꯑꯁꯤꯗ ꯂꯦꯞꯇꯅ ꯁꯟꯗꯣꯔꯛꯂꯤꯕ ꯊꯧꯔꯝ ꯄꯔꯦꯡꯗ ꯉꯁꯤ ꯄꯨꯗꯨꯅ ꯂꯥꯛꯆꯔꯤ ꯃꯅꯤꯄꯨꯔꯒꯤ ꯄꯨꯋꯥꯔꯤꯗ ꯑꯟꯗ꯭ꯔꯣꯒꯤ ꯁꯤꯅꯥꯏꯆꯩ꯫ ꯏꯝꯐꯥꯜ ꯏꯁꯀꯤ ꯃꯅꯨꯡ ꯆꯟꯕ ꯃꯐꯝ ꯑꯃ ꯑꯣꯏꯔꯤꯕ ꯏꯝꯐꯥꯜ ꯃꯌꯣꯟꯗꯒꯤ ꯅꯣꯡꯄꯣꯛ ꯃꯥꯏꯀꯩ ꯄꯥꯡꯅ ꯀꯤꯂꯣꯃꯤꯇꯔ 25 ꯔꯣꯝ ꯀꯣꯡꯕ, ꯀꯩꯔꯥꯎ, ꯂꯪꯗꯨꯝ ꯑꯃꯗꯤ ꯉꯥꯔꯤꯌꯥꯟꯅꯆꯤꯡꯕ ꯈꯨꯜꯁꯤꯡ ꯐꯥꯎꯗꯨꯅ ꯆꯠꯂꯒ ꯑꯟꯗ꯭ꯔꯣ ꯈꯨꯜ ꯑꯁꯤ ꯂꯩꯔꯤ꯫ ꯃꯤꯇꯩ ꯐꯨꯔꯨꯞꯀꯤ ꯑꯉꯟꯕ ꯈꯨꯜ ꯑꯃꯁꯨ ꯑꯣꯏꯔꯤꯕ ꯑꯟꯗ꯭ꯔꯣ ꯑꯁꯤ ꯃꯁꯥꯒꯤ ꯆꯠꯅꯕꯤ ꯃꯇꯝ ꯀꯌꯥꯒꯤ ꯃꯃꯥꯡꯗꯒꯤ ꯉꯥꯛꯇꯨꯅ ꯂꯥꯛꯈꯤꯕ ꯅꯤꯡꯊꯤꯔꯕ ꯈꯨꯜ ꯑꯃꯅꯤ꯫ ꯉꯁꯤꯗꯒꯤ ꯆꯍꯤ ꯀꯌꯥꯒꯤ ꯃꯃꯥꯡꯗꯒꯤ ꯍꯧꯅ ꯑꯟꯗ꯭ꯔꯣ ꯈꯨꯜꯗ ꯁꯥꯒꯩ 16ꯅ ꯈꯨꯟꯗꯥꯗꯨꯅ ꯑꯃꯒ ꯑꯃꯒ ꯅꯨꯡꯁꯤ ꯆꯥꯟꯅꯅ ꯂꯩꯃꯤꯟꯅꯗꯨꯅ ꯂꯥꯛꯂꯤ꯫ ꯈꯨꯜ ꯑꯁꯤ ꯈꯨꯂꯥꯛꯄꯅ ꯈꯨꯜꯒꯤ ꯃꯀꯣꯛ ꯑꯣꯏꯗꯨꯅ ꯃꯍꯥꯛꯀꯤ ꯂꯣꯏꯅꯕꯁꯤꯡꯕꯨ ꯉꯥꯛ ꯁꯦꯟꯗꯨꯅ ꯑꯃꯗꯤ ꯃꯥꯒꯤ ꯃꯈꯥꯗ ꯐꯝꯅꯥꯏꯕ, ꯂꯨꯞ ꯂꯥꯛꯄ, ꯈꯨꯟꯖꯥꯍꯟꯕ, ꯈꯥꯕꯝ ꯂꯥꯛꯄ, ꯌꯨ ꯄꯥꯟꯕ, ꯄꯥꯈꯪ ꯂꯥꯛꯄ ꯑꯃꯗꯤ ꯅꯍꯥꯔꯥꯛꯄ ꯍꯥꯏꯅ ꯃꯥꯒꯤ ꯃꯥꯒꯤ ꯁꯤꯟꯂꯝ ꯄꯤꯗꯨꯅ ꯈꯥꯏꯗꯣꯛꯂꯒ ꯑꯍꯜ ꯂꯨꯞ ꯄꯅꯥ ꯑꯃꯗꯤ ꯅꯍꯥꯔꯨꯞ ꯄꯅꯥ ꯑꯅꯤ ꯈꯥꯏꯗꯣꯛꯂꯒ ꯈꯨꯜꯒꯤ ꯄꯣꯛꯄ ꯁꯤꯕ, ꯂꯨꯍꯣꯡꯕ ꯑꯃꯗꯤ ꯋꯥꯌꯦꯜ ꯊꯧꯗꯥ ꯀꯌꯥ ꯄꯥꯡꯊꯣꯛꯇꯨꯅ ꯂꯥꯛꯂꯤ꯫ ꯑꯟꯗ꯭ꯔꯣ ꯈꯨꯜ ꯑꯁꯤꯗ ꯃꯤ ꯑꯃ ꯍꯦꯛ ꯄꯣꯛꯄꯗꯒꯤ ꯁꯤꯕ ꯐꯥꯎꯕꯗ ꯄꯥꯡꯊꯣꯛꯄ ꯊꯧꯔꯝ ꯊꯧꯗꯥ ꯑꯁꯤ ꯑꯇꯣꯞꯄꯁꯤꯡꯒ ꯇꯣꯉꯥꯟꯕꯇ ꯅꯠꯇꯅ ꯈꯨꯜ ꯑꯁꯤꯒꯤ ꯇꯣꯞ ꯇꯣꯞꯄ ꯆꯠꯅꯕꯤ ꯑꯃ ꯂꯩꯔꯤ꯫ ꯃꯁꯤꯒꯤ ꯃꯅꯨꯡꯗ ꯁꯤꯅꯥꯏꯆꯩ ꯑꯁꯤꯁꯨ ꯑꯃꯅꯤ꯫ ꯉꯁꯤꯒꯤ ꯍꯧꯔꯛꯂꯤꯕ ꯃꯤꯔꯣꯜꯅ ꯑꯀꯥꯎ ꯄꯔꯩ ꯆꯟꯈ꯭ꯔꯕ ꯅꯤꯉꯣꯜ ꯄꯤꯕ ꯑꯅꯤꯒꯤ ꯅꯨꯡꯗ ꯅꯨꯡꯁꯤꯔꯕ ꯄꯨꯟꯁꯤꯔꯣꯜꯒꯤ ꯋꯥꯔꯤ ꯊꯧꯗꯣꯛ ꯀꯌꯥ ꯐꯨꯝꯗꯨꯅ ꯄꯨꯔꯤꯕ ꯁꯤꯅꯥꯏꯆꯩ ꯑꯁꯤ ꯋꯥꯔꯤ ꯑꯣꯏꯅ ꯇꯥꯖꯕ ꯅꯠꯇꯅ, ꯁꯤꯅꯥꯏꯆꯩ ꯑꯁꯤꯒꯤ ꯁꯤꯖꯤꯟꯅꯐꯝ, ꯆꯠꯅꯕꯤ, ꯃꯁꯤꯒꯤ ꯃꯒꯨꯟ ꯑꯃꯗꯤ ꯆꯩ ꯑꯁꯤꯒꯤ ꯍꯧꯔꯛꯐꯝ ꯅꯣꯡꯃ ꯅꯣꯡꯃꯒꯤ ꯃꯃꯤ ꯁꯥꯝꯕ ꯍꯦꯟꯒꯠꯂꯛꯂꯤ꯫ ꯉꯁꯤꯗꯒꯤ ꯆꯍꯤ 60-70ꯒꯤ ꯃꯃꯥꯡ ꯑꯗꯨꯋꯥꯏ ꯐꯥꯎꯕꯗ ꯁꯤꯅꯥꯏꯆꯩ ꯑꯁꯤ ꯑꯟꯗ꯭ꯔꯣ ꯈꯨꯜꯗ ꯌꯥꯝꯅ ꯃꯒꯨꯟ ꯂꯩꯅ ꯆꯦꯛꯁꯤꯟꯅ ꯁꯤꯖꯤꯟꯅꯔꯝꯕꯒꯤ ꯋꯥꯔꯤ ꯀꯌꯥ ꯑꯟꯗ꯭ꯔꯣꯒꯤ ꯑꯍꯜꯁꯤꯡꯅ ꯂꯤꯕꯤꯔꯛꯈꯤ꯫ ꯁꯤꯅꯥꯏꯆꯩ ꯑꯁꯤ ꯃꯤ ꯑꯃꯒꯤ ꯈꯨꯠꯀꯤ ꯀꯥꯞ ꯑꯃꯃꯨꯛ ꯁꯥꯡꯉꯤ꯫ ꯃꯁꯤ ꯃꯇꯣꯟ ꯑꯃꯗꯤ ꯃꯃꯩ ꯇꯨꯝꯂꯒ ꯃꯅꯤꯡ ꯀꯛꯏ, ꯑꯗꯨꯒ ꯆꯩ ꯑꯁꯤꯒꯤ ꯃꯌꯥꯏꯅ ꯃꯇꯨꯝ ꯇꯥꯔꯒ ꯄꯣꯡꯇꯛ ꯇꯧꯏ꯫ ꯁꯤꯅꯥꯏꯆꯩ ꯑꯁꯤꯒꯤ ꯃꯇꯣꯟꯗ ꯃꯒ꯭ꯔꯛ ꯃꯒ꯭ꯔꯛ ꯍꯛꯏ, ꯑꯗꯨꯒ ꯃꯕꯨꯛꯀꯤ ꯄꯣꯡꯇꯛ ꯇꯧꯕ ꯃꯇꯨꯝ ꯇꯥꯕ ꯁꯔꯨꯛ ꯑꯁꯤꯗ ꯐꯤꯒꯤ ꯃꯌꯦꯛ ꯀꯌꯥ ꯍꯛꯂꯤ꯫ ꯍꯩꯔꯤ ꯃꯌꯦꯛ, ꯍꯩꯀꯣꯏ ꯃꯌꯦꯛ, ꯈꯣꯏ ꯃꯌꯦꯛ, ꯇꯦꯟꯀꯥꯞ ꯃꯌꯦꯛꯅꯆꯤꯡꯕ ꯀꯌꯥꯅ ꯆꯩ ꯑꯁꯤꯗ ꯂꯩꯇꯦꯡꯂꯤ꯫ ꯃꯇꯣꯟꯒꯤ ꯑꯇꯨꯝꯕ ꯁꯔꯨꯛ ꯑꯁꯤꯅ ꯐꯤꯁꯥꯀꯣꯟꯒꯤ ꯁꯨꯅꯥ ꯈꯟꯕꯗ ꯁꯤꯖꯤꯟꯅꯩ, ꯑꯗꯨꯒ ꯃꯒ꯭ꯔꯛ ꯃꯒ꯭ꯔꯛ ꯍꯛꯂꯤꯕ ꯑꯁꯤꯅ ꯐꯤ ꯁꯥꯕꯒꯤ ꯂꯪ ꯇꯠꯈ꯭ꯔꯕ ꯃꯇꯝꯗ ꯀꯣꯠꯈꯠꯄꯗ ꯁꯤꯖꯤꯟꯅꯅꯕꯅꯤ꯫ ꯃꯅꯤꯡꯒꯤ ꯑꯇꯨꯝꯕ ꯃꯇꯣꯜ ꯀꯛꯄ ꯑꯁꯤꯅ ꯐꯤ ꯁꯥꯕꯒꯤ ꯂꯪꯆꯥꯛ ꯆꯥꯛꯄꯗ ꯇꯔꯦꯡ ꯑꯣꯠꯄꯒꯤ ꯈꯨꯠꯆꯩ ꯑꯣꯏꯅ ꯁꯤꯖꯤꯟꯅꯔꯛꯈꯤ꯫ ꯍꯥꯏꯔꯤꯕ ꯁꯤꯅꯥꯏꯆꯩ ꯑꯁꯤ ꯑꯉꯟꯕ ꯃꯇꯝꯗꯗꯤ ꯑꯈꯟꯅꯕ ꯎ ꯄꯥꯝꯕꯤ ꯀꯪꯒ꯭ꯔꯥꯏꯕꯤ ꯀꯧꯕ ꯌꯥꯝꯅꯁꯨ ꯆꯥꯎꯗꯕ, ꯃꯅꯥ ꯃꯀꯨꯞ ꯃꯀꯨꯞ ꯄꯥꯟꯕ, ꯑꯗꯨꯒ ꯌꯥꯝꯅ ꯀꯟꯕ ꯎ ꯃꯈꯜ ꯑꯁꯤꯗꯒꯤ ꯁꯥꯟꯅꯔꯝꯃꯤ ꯍꯥꯏꯅ ꯑꯟꯗ꯭ꯔꯣ ꯈꯨꯅꯧꯗꯒꯤ ꯍꯧꯖꯤꯛ ꯍꯧꯖꯤꯛ ꯁꯤꯅꯥꯏꯆꯩ ꯁꯥꯗꯨꯅ ꯃꯤꯌꯥꯝꯗ ꯎꯍꯟꯕꯤꯔꯤꯕ ꯁꯔꯨꯕꯝ ꯁꯨꯔꯆꯟꯗ꯭ꯔꯅ ꯇꯥꯛꯄꯤꯔꯛꯏ꯫ ꯏꯄꯥ ꯏꯄꯨꯅ ꯍꯥꯏꯔꯝꯕꯗꯤ ꯁꯤꯅꯥꯏꯆꯩ ꯑꯁꯦ ꯑꯉꯥꯡꯁꯤꯡꯅꯁꯨ ꯁꯥꯕ ꯌꯥꯗꯦ, ꯆꯧꯇꯥ ꯃꯧꯇꯥ ꯋꯥꯠꯂꯦ ꯍꯥꯏꯌꯦꯕ꯫ ꯑꯗꯨꯒ ꯀꯅꯥꯒꯨꯝꯕꯤ ꯑꯃꯅ ꯁꯤꯅꯥꯏꯆꯩꯁꯦ ꯑꯩꯅ ꯄꯥꯝꯃ ꯂꯧꯈꯤꯕꯁꯤ ꯍꯨꯔꯥꯜꯂꯒ ꯄꯨꯈꯤꯕ ꯌꯥꯗꯦꯕ꯫ ꯍꯞꯇꯥ ꯑꯃꯒꯤ ꯃꯅꯨꯡꯗ ꯃꯥꯁꯤ ꯂꯩꯕ ꯉꯝꯗꯅ ꯃꯁꯥꯗ ꯁꯣꯛꯂꯛꯄꯗ ꯊꯤꯜꯂꯛꯑꯦꯕ꯫ ꯁꯤꯅꯥꯏꯆꯩꯗ ꯍꯛꯏꯕ ꯃꯌꯦꯛ ꯃꯌꯥꯝ ꯑꯁꯦ ꯌꯥꯝꯃꯤ, ꯑꯗꯨꯕꯨ ꯊꯥꯏꯅꯒꯤ ꯄꯥꯈꯪ ꯂꯩꯁꯥꯕꯤ ꯀꯣꯏꯅꯕ ꯃꯇꯝꯗ ꯁꯤꯅꯥꯏꯆꯩ ꯑꯁꯤꯅ, ꯍꯥꯏꯕꯗꯤ, "ꯏꯇꯩ, ꯁꯤꯅꯥꯏꯆꯩ ꯑꯃ ꯄꯤꯔꯛꯎ, ꯑꯗꯨ ꯄꯤꯔꯛꯑꯒ ꯑꯩꯍꯥꯛꯁꯦ ꯅꯪꯒꯤꯗꯃꯛꯇ ꯂꯦꯞꯄꯒꯗꯕꯅꯤ" ꯍꯥꯏꯗꯅ ꯃꯗꯨꯒꯤ ꯆꯩ ꯑꯗꯨꯅ ꯋꯥꯁꯛ ꯆꯩ ꯑꯣꯏꯔꯒ ꯃꯕꯥꯅꯤ ꯊꯨꯡꯅꯈꯤꯕ꯫ ꯑꯗꯨꯗꯒꯤ ꯉꯁꯤ ꯐꯥꯎꯕꯁꯦ ꯁꯤꯅꯥꯏꯆꯩꯁꯦ ꯃꯤꯅꯗꯤ ꯃꯨꯠꯈ꯭ꯔꯦ ꯍꯥꯏꯕ ꯃꯨꯠꯇꯦ, ꯊꯥꯏꯅꯒꯤ ꯑꯍꯟꯁꯤꯡꯅ ꯂꯣꯏ ꯄꯥꯏꯗꯨꯅ ꯂꯩꯔꯝꯃꯦꯕ꯫ ꯑꯗꯨꯅ ꯍꯧꯖꯤꯛ ꯍꯧꯖꯤꯛ ꯂꯩꯔꯤꯕ ꯃꯥꯒꯤ ꯃꯌꯦꯛ ꯃꯌꯥꯝꯁꯤ ꯌꯥꯝꯃꯦ, ꯃꯦꯟꯅꯤꯡꯗꯦ꯫ ꯑꯔꯣꯟ ꯐꯅꯦꯛꯇ ꯌꯥꯎꯔꯤꯕꯒꯤ ꯃꯌꯦꯛ, ꯀꯕꯣꯛ ꯀꯤꯖꯥꯎꯒꯤ ꯃꯌꯦꯛ, ꯇꯦꯡꯀꯥꯞ, ꯑꯗꯒꯤ ꯈ꯭ꯋꯥꯡꯆꯦꯠ, ꯑꯁꯨꯝꯕ ꯃꯌꯥꯝ ꯂꯣꯏ ꯂꯩꯌꯦ ꯃꯥꯒꯤ ꯃꯌꯦꯛ ꯃꯌꯥꯝꯁꯦ꯫ ꯁꯤꯅꯥꯏꯆꯩꯁꯤ ꯀꯔꯤꯒꯨꯝꯕ ꯃꯥꯅ ꯄꯥꯝꯂꯛꯇꯦ ꯈꯜꯂꯛꯄ ꯇꯥꯔꯕꯗꯤ ꯁꯤꯅꯥꯏ ꯆꯩꯁꯤ ꯃꯥꯅ ꯄꯤꯔꯛꯏꯕ ꯃꯥꯒꯤ ꯅꯤꯄꯥꯗꯨꯗ ꯑꯃꯨꯛ ꯍꯟꯗꯣꯛꯑꯒ, "ꯑꯩ ꯌꯨꯝ ꯄꯥꯟꯕ ꯉꯝꯂꯔꯣꯏ, ꯑꯁꯨꯃꯥꯏꯅ ꯑꯩ ꯄꯨꯟꯁꯤꯁꯤ ꯂꯦꯟꯖꯈ꯭ꯔꯒꯦ" ꯍꯥꯏꯗꯨꯅ ꯃꯥꯒꯤ ꯄꯤꯔꯛꯏꯕ ꯅꯤꯄꯥꯗꯨꯗ ꯑꯃꯨꯛ ꯍꯟꯗꯣꯛꯅꯕ ꯌꯥꯎꯋꯦꯕ꯫ ꯁꯤꯅꯥꯏ ꯆꯩ ꯑꯁꯤꯕꯨ ꯁꯥꯕ ꯃꯇꯝꯗ ꯃꯌꯨꯝ ꯃꯀꯩ ꯄꯥꯟꯗ꯭ꯔꯤꯕ ꯅꯍꯥ, ꯃꯌꯨꯝ ꯄꯥꯜꯂꯒꯁꯨ ꯃꯁꯥ ꯆꯈꯝ ꯅꯥꯎꯈꯝꯗ꯭ꯔꯤꯕꯁꯤꯡꯅ ꯆꯩ ꯑꯁꯤ ꯁꯥꯕ ꯌꯥꯗꯦ, ꯐꯠꯇꯦ, ꯑꯗꯨꯒ ꯀꯔꯤꯒꯨꯝꯕ ꯁꯥꯕ ꯇꯥꯔꯕꯗꯤ ꯃꯈꯣꯏ ꯃꯈꯣꯏꯒꯤ ꯆꯥꯗꯥ ꯅꯥꯎꯗꯥ ꯂꯩꯒꯟꯗꯦ ꯍꯥꯏꯅꯁꯨ ꯊꯥꯖꯅꯔꯛꯏ꯫ ꯑꯗꯨꯅ ꯁꯤꯅꯥꯏ ꯆꯩ ꯑꯁꯤ ꯆꯍꯤ ꯈꯔ ꯌꯥꯝꯂꯕ, ꯆꯈꯝ ꯅꯥꯎꯈꯝꯂꯕ ꯑꯍꯜꯁꯤꯡꯅ ꯁꯥꯟꯅꯔꯝꯃꯤ ꯍꯥꯏꯅ ꯑꯟꯗ꯭ꯔꯣꯒꯤ ꯑꯈꯪ ꯑꯍꯩ ꯈꯨꯟꯖꯥꯁꯤꯡꯅ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯗ ꯄꯥꯎꯗꯝꯂꯛꯏ꯫ ꯁꯤꯅꯥꯏ ꯆꯩ ꯑꯁꯤ ꯏꯆꯝ ꯆꯝꯅ ꯁꯤꯟ ꯁꯨꯕꯗ ꯁꯤꯖꯤꯟꯅꯕ ꯆꯩ ꯑꯃ ꯑꯣꯏꯖꯔꯕꯁꯨ, ꯃꯁꯤꯒꯤ ꯃꯅꯨꯡꯗ ꯄꯨꯔꯤꯕ ꯃꯇꯝꯗꯨꯒꯤ ꯏꯟꯈꯠꯂꯛꯂꯤꯕ ꯅꯤꯉꯣꯜ ꯄꯤꯕꯥ ꯀꯌꯥꯒꯤ ꯄꯨꯟꯁꯤꯔꯣꯜꯒꯤ ꯅꯨꯡꯁꯤꯔꯕ ꯋꯥꯔꯤ ꯀꯌꯥ ꯐꯨꯝꯗꯨꯅ ꯂꯩꯔꯤ꯫ ꯀꯅꯥꯒꯨꯝꯕ ꯌꯨꯝꯕꯥꯟꯗ꯭ꯔꯤꯕ ꯅꯍꯥ ꯄꯤꯕꯥ ꯑꯃꯅ ꯃꯍꯥꯛꯀꯤ ꯄꯨꯛꯅꯤꯡꯅ ꯈꯣꯏꯗꯥꯖꯕ ꯆꯅꯨ ꯅꯤꯉꯣꯜ ꯑꯃꯗ ꯁꯤꯅꯥꯏ ꯆꯩ ꯑꯁꯤ ꯄꯤꯗꯨꯅ ꯄꯨꯛꯅꯤꯡꯒꯤ ꯅꯨꯡꯁꯤ ꯅꯤꯉꯣꯜꯒꯤ ꯋꯥ ꯐꯣꯡꯗꯣꯛꯅꯩ꯫ ꯃꯇꯝꯗꯨꯒꯤ ꯌꯥꯝꯅ ꯆꯝꯅ ꯊꯥꯖꯅꯕ ꯃꯥꯡꯍꯟꯗꯅ ꯅꯤꯉꯣꯜ ꯄꯤꯕꯥ ꯑꯅꯤꯒꯤ ꯌꯨꯝꯕꯥꯟ ꯀꯩꯕꯥꯟꯒꯤ ꯂꯝꯕꯤꯗ ꯆꯪꯁꯤꯟꯗ꯭ꯔꯤꯉꯩꯗ ꯃꯈꯣꯏ ꯃꯈꯣꯏꯒꯤ ꯑꯄꯥꯝ ꯄꯥꯝꯗ ꯈꯟꯅꯕꯒꯤ ꯃꯇꯥꯡꯗ ꯁꯤꯅꯥꯏ ꯆꯩꯅ ꯈꯨꯗꯣꯜ ꯑꯣꯏꯔꯒ ꯑꯆꯧꯕ ꯁꯛꯂꯣꯟ ꯑꯃ ꯂꯧꯔꯝꯃꯤ꯫ ꯀꯅꯥꯒꯨꯝꯕ ꯑꯟꯗ꯭ꯔꯣ ꯈꯨꯜꯒꯤ ꯅꯍꯥ ꯄꯥꯈꯪ ꯑꯃꯅ ꯃꯥꯒꯤ ꯄꯨꯛꯅꯤꯡꯅ ꯄꯥꯝꯖꯔꯕ ꯆꯅꯨ ꯅꯤꯉꯣꯜ ꯑꯃꯗ ꯁꯤꯅꯥꯏ ꯆꯩ ꯑꯁꯤ ꯄꯤꯅꯕꯒꯤꯗꯃꯛꯇ ꯃꯊꯛ ꯊꯣꯡꯕ ꯁꯤꯅꯥꯏ ꯆꯩ ꯑꯁꯤꯕꯨ ꯁꯥꯕ ꯑꯍꯜꯁꯤꯡꯗꯒꯤ ꯌꯥꯝꯅ ꯏꯀꯥꯏꯅ ꯃꯃꯜ ꯄꯤꯗꯨꯅ ꯂꯧꯅꯔꯝꯃꯤ꯫ ꯃꯇꯥꯡ ꯑꯁꯤꯗ ꯑꯍꯜꯁꯤꯡ ꯑꯗꯨꯅ ꯀꯅꯥꯗ ꯀꯅꯥꯒꯤ ꯃꯆꯥ ꯃꯁꯨꯗ ꯆꯩ ꯑꯁꯤ ꯄꯤꯒꯗꯧꯔꯤꯕꯅꯣ ꯍꯥꯏꯕ ꯈꯪꯖꯤꯟꯍꯧꯕꯒꯤ ꯈꯨꯗꯣꯡꯆꯥꯕꯁꯨ ꯐꯪꯍꯧꯏ꯫ ꯃꯁꯤꯅ ꯇꯨꯡꯗ ꯌꯨꯝꯕꯥꯟ ꯂꯝꯕꯤꯗ ꯈꯣꯡꯗꯥꯒꯗꯧꯔꯤꯕ ꯅꯤꯉꯣꯜ ꯄꯤꯕꯥ ꯑꯅꯤꯒꯤ ꯑꯐ ꯐꯠꯇ ꯈꯪꯍꯧꯕꯒꯤ ꯇꯥꯟꯖꯥ ꯑꯗꯨ ꯐꯪꯍꯧꯏ꯫ ꯅꯍꯥ ꯄꯤꯕꯥ ꯑꯗꯨꯅ ꯁꯤꯅꯥꯏ ꯆꯩ ꯑꯗꯨꯕꯨ ꯆꯅꯨ ꯅꯤꯉꯣꯜ ꯑꯗꯨꯗ ꯌꯥꯝꯅ ꯃꯒꯨꯟ ꯂꯩꯅ ꯇꯨꯡꯗ ꯌꯨꯝꯕꯥꯟꯃꯤꯟꯅꯕꯗ ꯑꯋꯥ ꯑꯅꯥ ꯊꯤꯗꯅ ꯅꯤꯡꯊꯤꯅ ꯁꯤꯟ ꯄꯥꯡꯕ ꯉꯝꯅꯕ ꯈꯨꯠꯁꯥꯒꯤ ꯁꯤꯟꯊꯥ ꯍꯩꯔꯛꯎ ꯍꯥꯏꯕꯒꯤ ꯋꯥꯈꯜꯂꯣꯟꯗ ꯆꯩ ꯑꯁꯤ ꯄꯤꯕꯅꯤ꯫ ꯑꯗꯨꯒ ꯆꯅꯨ ꯅꯤꯉꯣꯜ ꯑꯗꯨꯅ ꯃꯍꯥꯛꯀꯤ ꯊꯃꯣꯏꯅ ꯑꯌꯥꯕ ꯂꯩꯔꯕꯗꯤ ꯁꯤꯅꯥꯏ ꯆꯩ ꯑꯗꯨꯕꯨ ꯂꯧꯁꯤꯜꯂꯒ ꯃꯗꯨꯅ ꯅꯤꯉꯣꯜꯅ ꯁꯤꯟꯊꯥ ꯄꯥꯡꯕꯗ ꯁꯤꯖꯤꯟꯅꯒꯅꯤ꯫ ꯉꯥꯕꯣꯡ ꯐꯤ ꯁꯥꯗꯨꯅ ꯅꯍꯥ ꯄꯤꯕꯥ ꯑꯗꯨꯗ ꯈꯨꯗꯣꯜ ꯑꯣꯏꯅ ꯄꯤꯅꯕꯁꯨ ꯑꯗꯨꯃꯛ ꯌꯥꯎꯏ꯫ ꯃꯇꯝ ꯑꯗꯨꯗ ꯆꯅꯨ ꯅꯤꯉꯣꯜꯁꯤꯡꯅ ꯊꯋꯥꯏ ꯇꯥꯅ ꯅꯍꯥ ꯄꯤꯕꯥꯅ ꯄꯤꯔꯛꯂꯤꯕ ꯁꯤꯅꯥꯏꯆꯩ ꯑꯗꯨꯕꯨ ꯅꯤꯉꯣꯜꯒꯤ ꯃꯣꯟ ꯃꯈꯥꯗ ꯐꯤꯁꯥꯀꯣꯜꯒꯤ ꯄꯣꯠꯆꯩ ꯍꯥꯞꯂꯤꯕ ꯁꯦꯂꯨꯛ ꯑꯃꯗꯤ ꯁꯤꯟ ꯁꯨꯕ ꯃꯇꯝꯗ ꯃꯁꯥꯗ ꯏꯔꯣꯏꯇ ꯂꯣꯏꯅꯗꯨꯅ ꯂꯩꯔꯛꯏ ꯍꯥꯏꯕꯒꯤ ꯋꯥꯔꯤꯁꯨ ꯂꯩꯔꯤ꯫ ꯀꯔꯤꯒꯨꯝꯕ ꯑꯍꯜ ꯂꯃꯟꯅ ꯈꯪꯗ꯭ꯔꯤꯉꯩ ꯃꯁꯥ ꯃꯁꯥꯅ ꯌꯥꯅꯗꯨꯅ ꯁꯤꯅꯥꯏꯆꯩ ꯄꯤꯅꯔꯕꯁꯨ ꯆꯩ ꯑꯗꯨꯕꯨ ꯌꯥꯝꯅ ꯏꯀꯥꯏ ꯍꯪꯒꯣꯏꯅ ꯆꯅꯨ ꯅꯤꯉꯣꯜꯁꯤꯡꯅ ꯊꯝꯅꯕ ꯌꯥꯎꯗꯕ ꯅꯠꯇꯦ꯫ ꯂꯩꯀꯥꯏꯒꯤ ꯑꯃꯗꯤ ꯀꯣꯂꯨꯞꯀꯤ ꯁꯤꯟ ꯁꯨꯃꯤꯟꯅꯕ ꯍꯥꯏꯕꯗꯤ ꯃꯇꯝꯗꯨꯒꯤ ꯆꯠꯅꯕꯤꯗ ꯀꯣꯂꯨꯞꯀꯤ ꯁꯃꯥ ꯂꯦꯡꯃꯥꯟꯅꯕꯤ ꯃꯁꯦꯜꯅ ꯁꯪꯒꯣꯏꯗ ꯑꯃꯗꯤ ꯃꯥꯡꯒꯣꯜꯗ ꯄꯨꯂꯞ ꯄꯨꯂꯞ ꯃꯣꯏꯊꯥꯞ ꯅꯥꯏꯃꯤꯟꯅꯕ, ꯇꯔꯦꯡ ꯆꯥꯛꯃꯤꯟꯅꯕꯅꯆꯤꯡꯕ ꯁꯤꯟ ꯁꯨꯃꯤꯟꯅꯕ ꯃꯇꯝꯗ ꯁꯤꯅꯥꯏꯆꯩ ꯑꯗꯨꯕꯨ ꯃꯈꯣꯏ ꯃꯈꯣꯏꯒꯤ ꯃꯌꯨꯝꯗꯒꯤ ꯃꯁꯥꯗ ꯇꯨꯃꯤꯟꯅ ꯌꯦꯞꯇꯨꯅ ꯄꯨꯔꯛꯀꯅꯤ꯫ ꯑꯗꯨꯕꯨ ꯁꯤꯟ ꯄꯥꯡꯃꯤꯟꯅꯕ ꯃꯇꯝꯗ ꯆꯩ ꯑꯗꯨ ꯄꯥꯏꯗꯨꯅ ꯃꯃꯥꯟꯅꯕꯤꯁꯤꯡꯒꯤ ꯃꯃꯥꯡꯗ ꯐꯣꯡꯅ ꯄꯥꯏꯗꯨꯅ ꯁꯤꯟꯊꯥ ꯄꯥꯡꯖꯩ꯫ ꯆꯅꯨ ꯅꯤꯉꯣꯜ ꯑꯗꯨꯅ ꯑꯩꯒꯤ ꯄꯨꯟꯁꯤꯒꯤ ꯌꯨꯝꯕꯥꯜ ꯂꯝꯕꯤꯒꯤꯗꯃꯛ ꯑꯔꯦꯞꯄ ꯅꯍꯥ ꯄꯤꯕꯥ ꯂꯩꯔꯦ ꯍꯥꯏꯕꯗ ꯏꯀꯥꯏꯅꯔꯝꯈꯤꯗꯦ꯫ ꯑꯇꯣꯞꯄ ꯑꯃꯅ, ꯃꯇꯝ ꯑꯗꯨꯒꯤ ꯆꯠꯅꯕꯤ ꯑꯃ ꯑꯣꯏꯅ ꯆꯅꯨ ꯅꯤꯉꯣꯜꯁꯤꯡꯅ ꯁꯤꯟ ꯅꯥꯏꯔꯤꯕ ꯃꯐꯝ ꯑꯗꯨꯗ ꯅꯍꯥ ꯄꯤꯕꯥꯁꯤꯡꯅ ꯀꯣꯏꯊꯣꯔꯛꯄ, ꯃꯈꯣꯏꯒꯤ ꯋꯥꯈꯜ ꯄꯨꯛꯅꯤꯡꯗ ꯈꯣꯏꯗꯥꯖꯕ ꯅꯤꯉꯣꯜ ꯌꯦꯡꯕ ꯂꯥꯛꯄꯗ ꯁꯤꯟꯊꯥꯔꯝꯂꯤꯕ ꯅꯤꯉꯣꯜꯁꯤꯡ ꯑꯗꯨꯅ ꯇꯔꯦꯡ ꯆꯥꯛꯄꯗ ꯏꯆꯝ ꯆꯝꯕ ꯆꯩꯇꯦꯛꯅ ꯇꯔꯦꯡ ꯆꯥꯛꯂꯝꯂꯕꯗꯤ ꯅꯤꯉꯣꯜ ꯑꯗꯨ ꯃꯄꯨ ꯂꯩꯇ꯭ꯔꯤ ꯍꯥꯏꯅ ꯈꯪꯅꯕꯒꯤ ꯆꯠꯅꯕꯤꯁꯨ ꯂꯩꯔꯝꯈꯤ꯫ ꯑꯗꯨꯕꯨ ꯅꯤꯉꯣꯜ ꯑꯗꯨꯅ ꯁꯤꯅꯥꯏꯆꯩ ꯁꯤꯖꯤꯟꯅꯗꯨꯅ ꯇꯔꯦꯡ ꯆꯥꯛꯂꯝꯂꯕꯗꯤ ꯆꯅꯨ ꯅꯤꯉꯣꯜ ꯑꯗꯨꯒꯤ ꯑꯔꯦꯞꯄ ꯃꯄꯨ ꯂꯩꯈ꯭ꯔꯦ ꯍꯥꯏꯕ ꯏꯔꯥꯏ ꯂꯥꯏꯅ ꯆꯤꯟꯅ ꯍꯥꯏꯗ꯭ꯔꯕꯁꯨ ꯆꯩ ꯑꯗꯨꯅ ꯋꯥꯍꯟꯊꯣꯛ ꯄꯤꯕꯒꯤ ꯆꯠꯅꯕꯤ ꯂꯩꯔꯝꯈꯤ꯫ ꯑꯗꯨꯕꯨ ꯍꯥꯏꯔꯤꯕ ꯆꯠꯅꯕꯤ ꯑꯁꯤ ꯃꯇꯝꯒꯤ ꯑꯍꯣꯡꯕꯒ ꯂꯣꯏꯅꯅ ꯉꯁꯤꯗꯤ ꯇꯞꯅ ꯇꯞꯅ ꯃꯥꯡꯁꯤꯜꯂꯛꯂꯦ꯫ ꯃꯁꯤꯒꯤ ꯃꯇꯥꯡꯗ ꯑꯟꯗ꯭ꯔꯣ ꯈꯨꯜꯒꯤ ꯈꯨꯂꯥꯛꯄ ꯁꯒꯣꯜꯁꯦꯝ ꯆꯟꯗ꯭ꯔ ꯃꯩꯇꯩꯅ ꯑꯀꯥꯁꯕꯥꯅꯤ ꯏꯝꯐꯥꯜꯒꯤ ꯏ-ꯄꯥꯎ ꯀꯥꯡꯕꯨꯗ ꯑꯁꯨꯝꯅ ꯍꯥꯏ꯫ ꯆꯠꯅꯕꯤ ꯃꯥꯡꯕꯁꯤ ꯂꯩꯄꯥꯛ ꯑꯃ ꯃꯥꯡꯕꯒꯨꯝꯕꯒ ꯆꯞ ꯃꯥꯟꯅꯕꯖꯥꯠꯅꯤ꯫ ꯁꯨꯝ ꯃꯇꯝ ꯃꯇꯝꯒꯤ ꯃꯇꯨꯡ ꯏꯟꯅ ꯑꯑꯣꯟꯕꯁꯤ ꯂꯥꯛꯄꯅꯦꯕ꯫ ꯑꯗꯨ ꯃꯥꯡꯍꯟꯗꯅꯕꯒꯤ ꯄꯣꯠꯇꯨ ꯑꯩꯈꯣꯏꯅꯕꯨꯗꯤ ꯄ꯭ꯔꯤꯖꯥꯕ ꯇꯧꯔꯒ ꯁꯨꯝ ꯊꯝꯃꯤ꯫ ꯑꯩꯈꯣꯏꯒꯤꯅ ꯄꯣꯛꯄ ꯑꯃꯁꯨꯡ ꯁꯤꯕꯁꯤꯗ ꯃꯥꯒꯤ ꯃꯊꯧ ꯃꯉꯝꯁꯤ ꯆꯞ ꯃꯥꯟꯅꯕ꯫ ꯅꯤꯄꯥꯅ 5ꯅꯤꯗ ꯌꯨꯄꯥꯟ ꯇꯧꯕ, ꯅꯨꯄꯤꯅ 6ꯅꯤꯗ ꯇꯧꯕ꯫ ꯑꯗꯨ ꯃꯥꯒꯤ ꯃꯊꯧ ꯃꯉꯝꯁꯨ ꯉꯁꯥꯏꯒꯤ ꯑꯃꯅ 5ꯅꯤꯗ, ꯑꯗꯒꯤ ꯑꯃꯅ 6ꯅꯤꯗ ꯑꯗꯨꯃꯥꯏꯅ꯫ ꯇꯁꯦꯡꯅ ꯑꯩꯈꯣꯏꯗꯤ ꯅꯤꯡꯊꯧꯒ ꯆꯦꯂꯦꯟꯖ ꯇꯧꯕ ꯉꯝꯕ, ꯅꯪꯒꯤ ꯙꯔꯃ ꯆꯠꯂꯣꯏ ꯍꯥꯏꯗꯅ ꯆꯣꯡꯊꯣꯛꯑꯒ ꯂꯥꯛꯈꯤꯕ ꯈꯔ ꯑꯃ, ꯅꯣꯡꯃꯥꯏꯖꯤꯡꯗꯒꯤ ꯈꯔ ꯑꯃ ꯄꯨꯜꯂꯒ ꯁꯨꯝ ꯃꯊꯪ ꯃꯊꯪ ꯀꯨꯝꯊꯔꯛꯄꯅꯦ ꯍꯥꯏꯕꯒꯤ ꯑꯍꯟꯁꯤꯡꯒꯤ ꯋꯥꯔꯤꯗ ꯑꯃ ꯂꯩꯕ꯫ ꯑꯟꯗ꯭ꯔꯣ ꯈꯨꯜꯒꯤ ꯑꯣꯏꯅ ꯅꯤꯉꯣꯜ ꯄꯤꯕꯥ ꯑꯅꯤꯅ ꯌꯨꯝꯕꯥꯟꯕꯒꯤ ꯂꯝꯕꯤꯗ ꯈꯣꯡꯗꯥꯖꯔꯒꯦ ꯍꯥꯏꯅ ꯃꯁꯥ ꯃꯁꯥꯅꯕꯨ ꯌꯥꯅꯖꯔꯕꯗꯤ ꯊꯣꯏꯗꯣꯛꯅ ꯑꯌꯦꯠ ꯑꯄꯟ ꯂꯩꯅꯔꯝꯗꯦ ꯍꯥꯏꯕ ꯑꯉꯟꯕ ꯃꯇꯝꯗ ꯈꯪꯕ ꯉꯝꯃꯤ꯫ ꯃꯈꯣꯏ ꯃꯈꯣꯏꯅ ꯃꯁꯥ ꯃꯁꯥꯅꯕꯨ ꯌꯥꯅꯔꯕ ꯑꯃꯗꯤ ꯁꯤꯅꯥꯏ ꯆꯩ ꯑꯁꯤ ꯄꯤꯅꯈ꯭ꯔꯕ ꯃꯇꯨꯡꯗ ꯃꯈꯣꯏꯒꯤ ꯏꯃꯨꯡ ꯃꯅꯨꯡꯅ, ꯅꯨꯄꯥ ꯃꯌꯨꯝꯅ, ꯅꯨꯄꯤ ꯃꯌꯨꯝꯅ ꯑꯇꯣꯞꯄ ꯂꯝꯂꯥꯟꯕ ꯑꯃꯗ ꯃꯆꯥ ꯅꯤꯉꯣꯜ ꯅꯠꯇ꯭ꯔꯒ ꯅꯍꯥ ꯄꯤꯕꯥ ꯑꯗꯨ ꯊꯥꯖꯕꯒꯤ ꯆꯠꯅꯕꯤ ꯂꯩꯔꯝꯈꯤꯗꯦ꯫ ꯃꯁꯤꯒꯤ ꯃꯊꯛꯇ ꯑꯗꯨꯒꯨꯝꯕ ꯇꯥꯟꯐꯝ ꯑꯗꯨ ꯂꯥꯛꯄꯗ ꯃꯈꯣꯏꯅ ꯑꯃꯒ ꯑꯃꯒ ꯈꯨꯗꯣꯜ ꯇꯝꯅꯈꯤꯕ ꯁꯤꯅꯥꯏ ꯆꯩ ꯑꯗꯨ ꯐꯣꯡꯅ ꯄꯥꯏꯗꯨꯅ ꯁꯤꯖꯤꯟꯅꯕ ꯑꯃꯗꯤ ꯅꯤꯉꯣꯜꯒꯤ ꯁꯝꯂꯥꯡ ꯁꯝꯕꯨꯟ ꯅꯤꯡꯊꯤꯅ ꯄꯨꯜꯂꯒ ꯁꯝꯖꯤꯗ ꯁꯤꯅꯥꯏ ꯆꯩ ꯊꯦꯠꯇꯨꯅ ꯂꯩꯇꯦꯡ ꯑꯣꯏꯅ ꯁꯤꯖꯤꯟꯅꯕꯒꯤ ꯆꯠꯅꯕꯤꯁꯨ ꯂꯩꯔꯝꯃꯤ꯫ ꯇꯥꯏꯕꯪꯄꯥꯜ ꯑꯁꯤꯗ ꯑꯐ ꯐꯠꯇ, ꯑꯋꯥ ꯅꯨꯡꯉꯥꯏ ꯄꯨꯟꯅ ꯁꯔꯨꯛ ꯌꯥꯃꯤꯟꯅꯗꯨꯅ ꯆꯠꯃꯤꯟꯅꯅꯕꯒꯤꯗꯃꯛ ꯄꯤꯅꯔꯝꯕ ꯁꯤꯅꯥꯏ ꯆꯩ ꯑꯁꯤ ꯄꯤꯈ꯭ꯔꯕ ꯆꯅꯨ ꯅꯤꯉꯣꯜ ꯑꯃꯒꯤ ꯃꯐꯝꯗ ꯅꯍꯥ ꯄꯤꯕꯥ ꯑꯗꯨꯅ ꯑꯇꯣꯞꯄ ꯂꯝꯂꯥꯟꯕꯤ ꯆꯅꯨ ꯅꯤꯉꯣꯜ ꯑꯃꯗ ꯅꯨꯡꯁꯤ ꯅꯨꯡꯉꯣꯟ ꯑꯃꯗꯤ ꯃꯥꯏ ꯑꯣꯟꯁꯤꯟꯈ꯭ꯔꯕꯗꯤ ꯅꯍꯥ ꯄꯤꯕꯥ ꯑꯗꯨꯕꯨ ꯂꯝ ꯑꯁꯤꯗ ꯃꯕꯨꯛ ꯂꯦꯞꯇꯕ, ꯃꯃꯤꯠ ꯌꯥꯝꯕ ꯄꯤꯕꯥ ꯑꯃ ꯑꯣꯏꯅ ꯂꯧꯅꯕꯒꯤ ꯋꯥꯐꯝꯁꯨ ꯁꯤꯅꯥꯏ ꯆꯩ ꯑꯁꯤꯅ ꯈꯨꯗꯝ ꯈꯨꯠꯂꯥꯏ ꯑꯣꯏꯗꯨꯅ ꯃꯨꯛꯅꯕ ꯌꯥꯕꯒꯤ ꯂꯝꯕꯤ ꯐꯥꯎꯕ ꯃꯇꯝ ꯑꯗꯨꯗ ꯂꯩꯔꯝꯈꯤ꯫ ꯑꯃꯔꯣꯝꯗ ꯆꯅꯨ ꯅꯤꯉꯣꯜ ꯑꯗꯨꯅ ꯀꯔꯤꯒꯨꯝꯕ ꯃꯔꯝ ꯈꯔꯗꯒꯤ ꯌꯨꯝꯕꯥꯜ ꯀꯩꯕꯥꯟꯒꯤ ꯂꯝꯕꯤꯗ ꯈꯣꯡꯗꯥꯔꯔꯣꯏ ꯍꯥꯏꯗꯨꯅ ꯃꯍꯥꯛꯀꯤ ꯑꯣꯏꯕ ꯄꯨꯛꯅꯤꯡꯒꯤ ꯋꯥꯐꯝꯁꯤꯡ ꯅꯤꯡꯊꯤꯅ ꯐꯣꯡꯗꯣꯛꯇꯨꯅ ꯁꯤꯅꯥꯏ ꯆꯩ ꯑꯗꯨꯕꯨ ꯄꯤꯔꯛꯈꯤꯕ ꯅꯍꯥ ꯄꯤꯕꯥ ꯑꯗꯨꯗ ꯆꯩ ꯑꯗꯨ ꯑꯃꯨꯛ ꯍꯟꯅ ꯍꯟꯗꯣꯛꯈꯤꯕ ꯐꯥꯎꯕ ꯌꯥꯕꯒꯤ ꯆꯠꯅꯕꯤ ꯂꯩꯔꯝꯈꯤ꯫ ꯃꯈꯣꯏ ꯃꯁꯦꯜꯒꯤ ꯃꯔꯛꯇ ꯑꯃꯒ ꯑꯃꯒ ꯅꯤꯡꯊꯤꯅ ꯄꯥꯎ ꯐꯥꯎꯅꯗꯨꯅ ꯌꯥꯅꯕ ꯑꯃ ꯄꯨꯔꯛꯂꯕꯗꯤ ꯃꯗꯨꯗ ꯀꯔꯤꯒꯨꯝꯕ ꯆꯌꯦꯠꯅꯕ ꯑꯃꯠꯇ ꯂꯩꯔꯝꯈꯤꯗꯦ꯫ ꯑꯇꯣꯞꯄ ꯁꯤꯅꯥꯏ ꯆꯩꯒꯤ ꯃꯒꯨꯟ ꯑꯃ ꯍꯥꯏꯔꯒꯗꯤ, ꯆꯩ ꯑꯁꯤ ꯍꯨꯔꯥꯟꯕ ꯌꯥꯗꯦ꯫ ꯀꯔꯤꯒꯨꯝꯕ ꯅꯤꯉꯣꯜ ꯑꯃꯒ ꯈꯪꯅꯖꯕ, ꯋꯥꯈꯜ ꯇꯤꯟꯅꯕ ꯅꯍꯥ ꯄꯤꯕꯥ ꯑꯃꯅ ꯄꯤꯔꯛꯈꯤꯕ ꯁꯤꯅꯥꯏ ꯆꯩ ꯑꯗꯨꯕꯨ ꯑꯇꯣꯞꯄ ꯅꯤꯉꯣꯜ ꯄꯤꯕꯥꯅ ꯍꯨꯔꯥꯟꯗꯨꯅ ꯂꯧꯔꯕꯗꯤ, ꯍꯥꯏꯔꯤꯕ ꯍꯨꯔꯥꯟꯗꯨꯅ ꯂꯧꯔꯤꯕ ꯃꯈꯣꯏ ꯑꯗꯨ ꯆꯌꯣꯜ ꯑꯃꯒꯤ ꯃꯅꯨꯡꯗ ꯈꯨꯗꯣꯡꯊꯤꯕ ꯑꯃ ꯊꯣꯛꯇꯨꯅ ꯑꯋꯥ ꯑꯅꯥ ꯇꯥꯏ ꯍꯥꯏꯕꯒꯤ ꯊꯥꯖꯅꯕꯤ ꯂꯩꯔꯤ꯫ ꯃꯁꯤꯗꯁꯨ ꯅꯠꯇꯅ, ꯁꯤꯅꯥꯏ ꯆꯩ ꯑꯁꯤ ꯀꯥꯔꯟ ꯂꯣꯟꯁꯤꯜꯂꯒ ꯌꯨꯝꯒꯤ ꯊꯣꯡꯖꯤꯜ ꯃꯊꯛꯇ ꯊꯦꯠꯇꯨꯅ ꯊꯝꯂꯕꯗꯤ ꯐꯠꯇꯕ ꯂꯥꯏ ꯇꯤꯟ ꯆꯪꯗꯦ, ꯉꯥꯛꯊꯣꯛꯏ ꯍꯥꯏꯕꯒꯤ ꯊꯥꯖꯅꯕꯤꯁꯨ ꯂꯩꯔꯤ꯫ ꯆꯍꯤ ꯀꯌꯥꯒꯤ ꯃꯃꯥꯡꯗꯒꯤ ꯂꯩꯔꯛꯈꯤꯕ ꯃꯤꯇꯩ ꯐꯨꯔꯨꯞꯀꯤ ꯑꯣꯏꯕ ꯅꯥꯠ ꯆꯠꯅꯕꯤ ꯑꯃ ꯑꯣꯏꯔꯤꯕ ꯑꯟꯗ꯭ꯔꯣꯒꯤ ꯁꯤꯅꯥꯏ ꯆꯩ ꯑꯁꯤ ꯃꯇꯝꯒꯤ ꯈꯣꯡꯆꯠꯀꯤ ꯃꯇꯨꯡ ꯏꯟꯅ ꯅꯣꯡꯃ ꯅꯣꯡꯃꯒꯤ ꯁꯤꯊꯔꯛꯄ ꯍꯧꯔꯛꯂꯦ꯫ ꯃꯥꯂꯦꯝꯒꯤ ꯆꯥꯎꯈꯠꯄꯒꯤ ꯏꯆꯦꯜꯗ ꯅꯥꯠꯀꯤ ꯑꯣꯏꯕ ꯑꯁꯤꯒꯨꯝꯂꯕ ꯏꯄꯥ ꯏꯄꯨ ꯍꯥꯛꯇꯛꯇꯒꯤ ꯂꯩꯔꯛꯈꯤꯕ ꯆꯠꯅꯕꯤ ꯑꯁꯤ ꯃꯨꯠꯈꯤꯗꯅꯕ ꯑꯟꯗ꯭ꯔꯣ ꯈꯨꯅꯧꯒꯤ ꯁꯔꯨꯕꯝ ꯁꯨꯔꯆꯟꯗ꯭ꯔ ꯃꯤꯇꯩꯅ ꯀꯟꯅ ꯍꯣꯠꯅꯗꯨꯅ ꯁꯤꯅꯥꯏꯆꯩ ꯑꯁꯤ ꯃꯤꯌꯥꯝꯗ ꯉꯁꯤ ꯐꯥꯎꯕ ꯐꯪꯍꯟꯅꯕ ꯍꯣꯠꯅꯔꯤ꯫ ꯃꯩꯍꯧꯔꯣꯜꯒꯤ ꯃꯇꯝꯗ ꯃꯅꯤꯄꯨꯔꯗ ꯂꯁꯤꯡ ꯊꯥꯗꯨꯅ ꯂꯪ ꯄꯨꯊꯣꯛꯇꯨꯅ ꯐꯤꯁꯥ ꯂꯣꯟꯁꯥ ꯆꯥꯎꯈꯠꯅꯕ ꯍꯣꯠꯅꯕꯗ ꯁꯤꯅꯥꯏꯆꯩꯅ ꯑꯆꯧꯕ ꯊꯧꯗꯥꯡ ꯂꯧꯔꯝꯈꯤ ꯍꯥꯏꯕꯒꯤ ꯋꯥꯐꯝ ꯉꯁꯤꯁꯨ ꯑꯍꯜ ꯂꯃꯟꯁꯤꯡꯅ ꯅꯤꯡꯁꯤꯡꯅꯔꯤ꯫ ꯑꯗꯨꯕꯨ ꯉꯁꯤꯗꯤ ꯃꯄꯥꯟ ꯂꯝꯒꯤ ꯄꯣꯠꯊꯣꯛ ꯀꯌꯥꯅ ꯂꯝꯗꯝꯁꯤꯗ ꯌꯧꯁꯤꯜꯂꯛꯄꯗꯒꯤ ꯃꯩꯍꯧꯔꯣꯜꯒꯤ ꯃꯇꯝꯗꯒꯤ ꯆꯠꯅꯔꯛꯈꯤꯕ ꯂꯪ ꯄꯨꯊꯣꯛꯄ, ꯊꯧꯔꯤ ꯁꯥꯕ ꯀꯌꯥ ꯄꯨꯝꯅꯃꯛ ꯃꯥꯡꯁꯤꯜꯂꯛꯂꯦ꯫ ꯉꯁꯤꯒꯤ ꯂꯦꯞꯄ ꯅꯥꯏꯗꯅ ꯆꯦꯟꯊꯔꯤꯕ ꯃꯇꯝꯒꯤ ꯑꯍꯣꯡꯕ ꯑꯁꯤꯗ ꯌꯦꯜꯍꯧꯃꯤ ꯃꯤꯇꯩ ꯐꯨꯔꯨꯞꯀꯤ ꯅꯥꯠ ꯆꯠꯅꯕꯤ ꯀꯌꯥ ꯇꯞꯅ ꯇꯞꯅ ꯃꯥꯡꯁꯤꯜꯂꯛꯂꯤ꯫ ꯑꯩꯈꯣꯏꯒꯤ ꯏꯄꯥ ꯏꯄꯨꯁꯤꯡꯅ ꯊꯝꯕꯤꯔꯝꯕ ꯆꯠꯅ ꯄꯊꯥꯞ ꯀꯌꯥ ꯑꯗꯨ ꯉꯁꯤꯒꯤ ꯃꯤꯔꯣꯜꯅ ꯑꯀꯥꯎ ꯄꯔꯩ ꯆꯟꯕ ꯍꯥꯏꯕꯁꯤ ꯆꯥꯎꯈꯠꯄ ꯈꯨꯟꯅꯥꯏ ꯑꯃꯒꯤ, ꯆꯥꯎꯈꯠꯄ ꯐꯨꯔꯨꯞ ꯑꯃꯒꯤ ꯁꯛꯇꯝ ꯈꯛ ꯑꯣꯏꯕ ꯌꯥꯔꯣꯏ꯫ ꯑꯍꯣꯡꯕ ꯅꯥꯏꯕ ꯀꯜꯆꯔꯒꯤ ꯏꯍꯧ ꯑꯁꯤꯗ ꯑꯩꯈꯣꯏꯒꯤ ꯃꯥꯡꯈ꯭ꯔꯒꯗꯧꯔꯕ ꯃꯤꯇꯩ ꯐꯨꯔꯨꯞꯀꯤ ꯆꯠꯅꯕꯤꯁꯤꯡ ꯑꯁꯤ ꯈꯖꯤꯛꯇ ꯑꯣꯏꯔꯕꯁꯨ ꯀꯟꯗꯨꯅ ꯊꯝꯕ ꯍꯥꯏꯕꯁꯤ ꯉꯁꯤꯒꯤ ꯃꯤꯔꯣꯜꯒꯤ ꯇꯉꯥꯏ ꯐꯗꯕ ꯊꯧꯗꯥꯡ ꯑꯣꯏꯐꯝ ꯊꯣꯛꯇꯕꯔꯥ? ꯃꯇꯥꯡ ꯑꯁꯤꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯃꯅꯤꯄꯨꯔꯒꯤ ꯄꯨꯋꯥꯔꯤꯗ ꯑꯟꯗ꯭ꯔꯣꯒꯤ ꯁꯤꯅꯥꯏꯆꯩ ꯂꯣꯏꯖꯔꯦ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯅ꯭ꯌꯨꯖ ꯑꯦꯗꯤꯇꯔ, AIR Imphal. ꯊꯧꯔꯝ ꯄꯨꯊꯣꯛꯄ ꯒꯤꯟ ꯒꯥꯡꯇꯦ, AD news. ꯊꯧꯔꯝ ꯂꯥꯟꯊꯣꯛꯆꯈꯤꯕꯁꯤꯡ ꯉꯥꯉꯣꯝ ꯀꯤꯔꯟ ꯑꯃꯁꯨꯡ ꯅꯣꯂꯤꯅꯤ ꯗꯦꯕꯤ꯫